ꯃꯁꯦꯟ ꯈꯟꯅꯕꯗ ꯋꯥꯍꯩ ꯋꯥꯇꯥꯁꯦ ꯁꯥꯡꯅꯗꯤ ꯍꯥꯞꯇꯕ, ꯀꯠ ꯀꯠ ꯇꯧꯔꯒ ꯃꯣꯏ ꯐꯣꯂꯣꯋꯔꯁ ꯌꯥꯝꯅꯕꯅꯦ ꯍꯥꯏꯗꯅ ꯇꯧꯕꯁꯤꯅ ꯃꯔꯝ ꯑꯣꯏꯔꯒ ꯑꯆꯨꯝꯕ ꯚꯣꯏꯁ ꯂꯥꯎꯕ ꯃꯤꯁꯦ ꯚꯣꯏꯁ ꯅꯦꯝꯊꯔꯛꯄ ꯐꯤꯕꯝ ꯑꯃꯁꯨ ꯂꯥꯛꯄ ꯌꯥꯏꯑꯕꯀꯣ꯫ ꯑꯗꯨꯅ ꯃꯔꯝ ꯑꯣꯏꯔꯒ ꯏꯆꯥꯁꯤꯡ ꯑꯗꯨꯗꯒꯤ ꯇꯧꯔꯤꯕ ꯄꯥꯏꯕꯤꯔꯤꯕ ꯃꯌꯥꯝꯅꯁꯨ ꯍꯥꯞꯅꯤꯡꯉꯒꯗꯤ ꯄ꯭ꯔꯖꯥ ꯒ꯭ꯌꯥꯟ ꯇꯥꯅꯕ, ꯄ꯭ꯔꯖꯥꯗ ꯃꯣꯏꯗ ꯃꯑꯣꯡ ꯇꯥꯅ ꯀꯔꯤꯅꯣ ꯀꯔꯥꯏꯅꯣ ꯍꯥꯏꯔꯤꯕ ꯇꯧꯔꯤꯕ ꯁꯤꯆꯨꯋꯦꯁꯟꯁꯤ ꯀꯔꯤꯅꯣ, ꯃꯅꯤꯄꯨꯔꯁꯦ ꯍꯧꯖꯤꯛꯇꯤ ꯌꯥꯝꯅ ꯀ꯭ꯔꯤꯇꯤꯀꯦꯜ ꯑꯣꯏꯕ ꯁꯤꯆꯨꯋꯦꯁꯟꯗ ꯂꯩꯕꯅꯤꯅ ꯑꯩꯈꯣꯏꯒꯤ ꯉꯥꯏꯍꯥꯛꯀꯤ ꯀꯩꯅꯣꯒꯤ ꯄꯣꯠꯇ ꯅꯠꯇꯕꯤꯗ ꯆꯞ ꯆꯥꯕ ꯍꯥꯏꯈꯤꯕ ꯋꯥꯍꯩꯗꯣ, ꯁꯤ ꯇꯣꯝꯕꯁꯤꯅ ꯍꯥꯏꯈꯤꯕ ꯋꯥꯍꯩꯁꯦ ꯁꯤꯒꯤ ꯃꯇꯥꯡꯗ ꯁꯨꯃꯥꯏꯅ ꯍꯥꯏꯈꯤꯕꯅꯤ꯫ ꯍꯥꯏꯕꯗꯤ ꯅꯦꯒꯦꯇꯤꯞꯇ ꯂꯧꯕ ꯃꯤꯁꯨ ꯌꯥꯝ ꯂꯩꯔꯦꯕꯀꯣ꯫ ꯑꯗꯨꯗꯨꯅ ꯃꯔꯝ ꯑꯣꯏꯔꯒ ꯍꯥꯏꯔꯤꯕ ꯃꯤꯗꯗꯤ ꯑꯗꯨꯒꯤ ꯁꯤꯝꯄꯦꯊꯤ ꯈꯔꯗꯤ ꯐꯪꯕ ꯑꯣꯖꯥ ꯂꯩꯌꯦꯕꯀꯣ꯫ ꯑꯗꯨꯅ ꯃꯔꯝ ꯑꯣꯏꯔꯒ ꯑꯩꯈꯣꯏꯒꯤ ꯑꯦꯛꯖꯦꯛꯂꯤ ꯑꯩꯈꯣꯏ ꯃꯦꯗꯤꯌꯥꯗꯤ ꯐꯣꯔ ꯄꯤꯂꯔꯅꯤ ꯍꯥꯏꯅꯤ ꯀꯩꯅꯣ, ꯁꯣꯁꯤꯌꯦꯜ ꯃꯦꯗꯤꯌꯥꯁꯨ ꯐꯣꯔ ꯄꯤꯂꯔꯒꯨꯝꯕꯅꯤ, ꯆꯞ ꯃꯥꯟꯅꯔꯤꯅꯦꯕ꯫ ꯑꯗꯨꯃꯥꯏꯅ ꯇꯧꯗꯅ ꯑꯆꯨꯝꯕ ꯂꯩꯕꯥꯛꯀꯤ ꯑꯣꯏꯕ ꯏꯁꯨꯗꯀꯣ, ꯅꯠꯇꯗꯅ ꯑꯩꯒꯤ ꯃꯤ ꯌꯥꯝꯅꯕ ꯅꯠꯇ꯭ꯔꯒ ꯖꯣꯀꯔꯅꯤ ꯍꯥꯏꯗꯅꯁꯨ ꯑꯔꯨꯕ ꯗꯤꯁꯀꯁꯟ ꯀꯩꯀꯩ ꯇꯧꯕꯁꯤꯗꯗꯤ ꯁꯨꯝꯕ ꯈꯔ ꯇꯧꯍꯟꯅꯤꯡꯗꯦ꯫ ꯃꯁꯤ ꯑꯩꯒꯤ ꯃꯔꯥꯏꯗꯒꯤ ꯏꯃꯥ ꯁꯨꯖꯥꯇꯥꯒꯤ ꯔꯤꯀ꯭ꯋꯦꯁꯅꯤ ꯈꯟꯕꯤꯔꯒ ꯁꯥꯎꯅꯤꯡꯕ ꯂꯩꯔꯁꯨ ꯋꯥꯔꯧꯕꯤꯒꯅꯨ꯫ ꯑꯩꯅ ꯍꯥꯏꯔꯤꯁꯦ ꯄ꯭ꯔꯣꯕ꯭ꯂꯦꯝ ꯊꯣꯛꯅꯔꯛꯄ ꯌꯥꯎꯕꯅꯤꯅ ꯑꯆꯨꯝꯕ ꯚꯣꯏꯁ ꯊꯥꯡꯒꯠꯄ ꯃꯤꯗ ꯅꯦꯒꯦꯇꯤꯞ ꯄꯣꯏꯟ ꯂꯥꯛꯄ ꯈꯔ ꯈꯔ ꯍꯧꯅꯔꯛꯑꯦ꯫ ꯃꯗꯨꯅ ꯂꯥꯛꯈꯤꯕ ꯇꯥꯔꯒꯗꯤ ꯑꯩꯈꯣꯏꯁꯨ ꯑꯆꯨꯝꯕꯒꯤꯗꯃꯛꯇ ꯉꯥꯡꯖꯕ, ꯑꯆꯨꯝꯕꯒꯤꯗꯃꯛꯇ ꯂꯥꯎꯕꯗꯣ ꯂꯥꯎꯕ ꯉꯝꯕꯒꯤ ꯄꯥꯡꯒꯜꯗꯣ ꯋꯥꯔꯛꯀꯅꯤ꯫ ꯑꯗꯨ ꯃꯇꯝꯗꯨꯗꯗꯤ ꯑꯩꯈꯣꯏ ꯑꯗꯨꯝ ꯑꯋꯥꯕ ꯄꯨꯂꯞ ꯂꯣꯏꯔꯛꯄꯗ ꯄꯔꯁꯣꯅꯦꯜ ꯍꯦꯛꯇ ꯇꯥꯍꯧꯕꯁꯦ꯫ ꯑꯗꯨꯒꯤ ꯄꯣꯠꯇꯣ ꯌꯥꯝ ꯂꯥꯛꯑꯦꯕꯀꯣ꯫ ꯑꯗꯨꯒ ꯅꯪꯅ ꯍꯧꯖꯤꯛ ꯍꯪꯉꯤꯕ ꯀꯣꯏꯁꯟꯗꯣ, ꯍꯧꯖꯤꯛꯀꯤ ꯑꯉꯥꯡ ꯑꯍꯨꯝ ꯑꯣꯔꯒꯅꯥꯏꯖꯦꯁꯟ ꯑꯣꯖꯥ ꯁꯨꯖꯥꯇꯥ, ꯉꯁꯤꯒꯤ ꯇꯣꯄꯤꯛꯁꯤ ꯍꯥꯏꯔꯤꯕ ꯑꯩꯈꯣꯏꯒꯤ ꯂꯨꯞ ꯑꯍꯨꯝꯅ ꯍꯥꯏꯔꯤꯁꯤ ꯃꯃꯥꯡꯒꯤ ꯆꯍꯤꯗꯒꯤꯁꯨ, ꯍꯥꯏꯗꯤ ꯕꯤꯐꯣꯔ 2 ꯌꯔꯁ ꯁꯤꯗꯁꯨ ꯑꯗꯨꯃꯛ ꯂꯦꯠꯄꯥꯎ ꯍꯥꯎꯀꯤꯞꯅ ꯇ꯭ꯔꯥꯏꯕꯦꯜ ꯑꯦꯐꯤꯌꯔꯁꯁꯤ ꯄꯨꯕꯅ ꯃꯔꯝ ꯑꯣꯏꯔꯀꯥꯟꯗ ꯑꯗꯨꯗꯁꯨ ꯂꯥꯞꯁꯦꯁ ꯃꯌꯥꯝ ꯑꯃ ꯂꯩꯔꯦ꯫ ꯍꯟꯗꯛꯁꯨ ꯑꯃꯨꯛ ꯏꯝꯐꯥꯜꯗ ꯁ꯭ꯇꯦꯁꯟ ꯇꯧꯔꯒ ꯂꯩꯕ ꯌꯥꯗꯕ, ꯑꯗꯨꯝ ꯍꯧꯖꯤꯛꯁꯦ ꯂꯣꯏꯅꯃꯛ ꯏ-ꯐꯥꯏꯜ ꯑꯣꯏꯅ, ꯏꯚꯟ ꯂꯣꯏꯅꯃꯛ ꯑꯩꯈꯣꯏꯒꯤ ꯚꯔꯆꯨꯋꯦꯜꯗ ꯇꯧꯁꯜꯂꯛꯄꯁꯤꯅ ꯃꯔꯝ ꯑꯣꯏꯔꯀꯥꯟꯗ ꯃꯁꯤꯗ ꯍꯥꯏꯔꯤꯕ ꯇ꯭ꯔꯥꯏꯕꯦꯜ ꯀꯝꯃ꯭ꯌꯨꯅꯤꯇꯤ ꯏꯆꯤꯜ ꯏꯅꯥꯎꯁꯦ ꯑꯗꯨꯛꯀꯤ ꯃꯇꯤꯛ ꯌꯥꯝꯕꯅꯤꯅ, ꯅꯥꯒꯥꯒꯤꯁꯨ ꯑꯣꯖꯥ ꯁꯪꯀꯁꯥꯅ ꯍꯥꯏꯕꯗ ꯏꯝꯐꯥꯜꯗ 40,000 ꯍꯦꯟꯅ ꯂꯩꯔꯕꯅꯦ ꯍꯥꯏꯕ ꯋꯥꯐꯝꯁꯨ ꯊꯝꯕꯤꯔꯤ꯫ ꯑꯗꯨ ꯑꯣꯏꯕ ꯇꯥꯔꯒꯗꯤ ꯃꯁꯤꯗ ꯂꯥꯞꯁꯦꯁ ꯂꯩꯔꯛꯄ, ꯃꯍꯥꯛꯅ ꯁ꯭ꯋꯥꯏꯗ ꯁ꯭ꯇꯦꯁꯟ ꯇꯧꯔꯒ ꯂꯩꯇꯕꯁꯤꯅ ꯆꯥꯎꯈꯠ ꯊꯧꯔꯥꯡ ꯀꯌꯥꯗ ꯑꯩꯈꯣꯏꯒꯤ ꯂꯥꯞꯁꯦꯁ ꯂꯩꯔꯦ ꯍꯥꯏꯔꯦ꯫ ꯁꯤꯒꯤ ꯃꯇꯥꯡꯁꯤꯗ ꯃꯤꯅꯤꯁꯇꯔ ꯑꯃ ꯑꯃꯨꯛ ꯍꯥꯞꯄꯤꯌꯨ ꯍꯥꯏꯕꯅꯦꯕ, ꯇꯣꯉꯥꯟꯕ ꯁꯤꯟꯗꯣꯛꯄꯤꯌꯨ ꯍꯥꯏꯕꯅꯦꯕ꯫ ꯃꯁꯤ ꯇꯁꯦꯡꯅ ꯍꯥꯏꯗꯤ ꯑꯦꯛꯁꯟ ꯑꯣꯏꯅ, ꯑꯦꯛꯁꯟ ꯄ꯭ꯂꯥꯟ ꯑꯣꯏꯅ ꯂꯥꯛꯄꯗꯗꯤ ꯈꯤꯇꯪ ꯋꯥꯒꯗ꯭ꯔꯥ ꯍꯥꯏꯅꯗꯤ ꯈꯜꯂꯦ꯫ ꯁꯤꯒꯤ ꯃꯇꯥꯡꯗ ꯑꯣꯖꯥ ꯁꯨꯗꯥꯒꯤ ꯃꯣꯠꯇꯤ ꯀꯔꯤ ꯀꯃꯥꯏꯅ ꯊꯝꯕꯤꯅꯤꯡꯉꯤ? ꯑꯍꯥꯟꯕꯃꯛꯇꯗ ꯑꯩꯈꯣꯏ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯃꯤꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯣꯖꯥ ꯑꯃꯁꯨꯡ ꯏꯆꯥꯅꯨꯄꯥꯒꯤ ꯃꯐꯝꯗ, ꯑꯗꯨꯒ ꯑꯦꯡꯀꯔꯒꯤ ꯃꯐꯝꯗꯁꯨ꯫ ꯍꯥꯏꯗꯤ ꯃꯁꯤ ꯍꯥꯏꯔꯤꯉꯩꯒꯤ ꯃꯥꯡꯖꯧꯅꯅ ꯑꯩ ꯀꯔꯤꯒꯨꯝꯕ ꯑꯝꯇꯪ ꯗꯤꯁꯀꯁꯟꯁꯤꯗ ꯍꯥꯏꯖꯍꯧꯒꯦ꯫ ꯑꯩꯈꯣꯏꯒꯤ ꯁꯣꯁꯤꯌꯦꯜ ꯃꯦꯗꯤꯌꯥ, ꯁꯣꯁꯤꯌꯦꯜ ꯃꯦꯗꯤꯌꯥꯁꯦ, ꯑꯩꯈꯣꯏ ꯁꯣꯁꯤꯌꯦꯜ ꯃꯦꯗꯤꯌꯥꯅ ꯇꯧꯔꯤꯁꯦ, ꯑꯩꯈꯣꯏꯅ ꯗꯤꯁꯀꯁꯟ ꯈꯟꯅꯕꯗ ꯋꯥꯍꯩ ꯋꯥꯇꯥꯁꯦ ꯁꯥꯡꯅꯗꯤ ꯍꯥꯞꯇꯕ, ꯀꯠ ꯀꯠ ꯇꯧꯔꯒ ꯃꯣꯏ ꯐꯣꯂꯣꯋꯔꯁ ꯌꯥꯝꯅꯕꯅꯦ ꯍꯥꯏꯗꯅ ꯇꯧꯕꯁꯤꯅ ꯃꯔꯝ ꯑꯣꯏꯔꯒ ꯑꯆꯨꯝꯕ ꯚꯣꯏꯁ ꯂꯥꯎꯕ ꯃꯤꯁꯦ ꯚꯣꯏꯁ ꯅꯦꯝꯊꯔꯛꯄ ꯐꯤꯕꯝ ꯑꯃꯁꯨ ꯂꯥꯛꯄ ꯌꯥꯏꯑꯕꯀꯣ꯫ ꯑꯗꯨꯅ ꯃꯔꯝ ꯑꯣꯏꯔꯒ ꯏꯆꯥꯁꯤꯡ ꯑꯗꯨꯗꯒꯤ ꯇꯧꯔꯤꯕ ꯄꯥꯏꯕꯤꯔꯤꯕ ꯃꯌꯥꯝꯅꯁꯨ ꯍꯥꯞꯅꯤꯡꯉꯒꯗꯤ ꯄ꯭ꯔꯖꯥ ꯒ꯭ꯌꯥꯟ ꯇꯥꯅꯕ, ꯄ꯭ꯔꯖꯥꯗ ꯃꯣꯏꯗ ꯃꯑꯣꯡ ꯇꯥꯅ ꯀꯔꯤꯅꯣ ꯀꯔꯥꯏꯅꯣ ꯍꯥꯏꯔꯤꯕ ꯇꯧꯔꯤꯕ ꯁꯤꯆꯨꯋꯦꯁꯟꯁꯤ ꯀꯔꯤꯅꯣ, ꯃꯅꯤꯄꯨꯔꯁꯦ ꯍꯧꯖꯤꯛꯇꯤ ꯌꯥꯝꯅ ꯀ꯭ꯔꯤꯇꯤꯀꯦꯜ ꯑꯣꯏꯕ ꯁꯤꯆꯨꯋꯦꯁꯟꯗ ꯂꯩꯕꯅꯤꯅ ꯑꯩꯈꯣꯏꯒꯤ ꯉꯥꯏꯍꯥꯛꯀꯤ ꯀꯩꯅꯣꯒꯤ ꯄꯣꯠꯇ ꯅꯠꯇꯕꯤꯗ ꯆꯞ ꯆꯥꯕ ꯍꯥꯏꯈꯤꯕ ꯋꯥꯍꯩꯗꯣ, ꯁꯤ ꯇꯣꯝꯕꯁꯤꯅ ꯍꯥꯏꯈꯤꯕ ꯋꯥꯍꯩꯁꯦ ꯁꯤꯒꯤ ꯃꯇꯥꯡꯗ ꯁꯨꯃꯥꯏꯅ ꯍꯥꯏꯈꯤꯕꯅꯤ꯫ ꯃꯄꯨꯡ ꯐꯥꯅ꯫ ꯍꯥꯏꯕꯗꯤ ꯅꯦꯒꯦꯇꯤꯞꯇ ꯂꯧꯕ ꯃꯤꯁꯨ ꯌꯥꯝ ꯂꯩꯔꯦꯕꯀꯣ꯫ ꯑꯗꯨꯗꯨꯅ ꯃꯔꯝ ꯑꯣꯏꯔꯒ ꯍꯥꯏꯔꯤꯕ ꯃꯤꯗꯗꯤ ꯑꯗꯨꯒꯤ ꯁꯤꯝꯄꯦꯊꯤ ꯈꯔꯗꯤ ꯐꯪꯕ ꯑꯣꯖꯥ ꯂꯩꯌꯦꯕꯀꯣ꯫ ꯑꯗꯨꯅ ꯃꯔꯝ ꯑꯣꯏꯔꯒ ꯑꯩꯈꯣꯏꯒꯤ ꯑꯦꯛꯖꯦꯛꯂꯤ ꯑꯩꯈꯣꯏ ꯃꯦꯗꯤꯌꯥꯗꯤ ꯐꯣꯔ ꯄꯤꯂꯔꯅꯤ ꯍꯥꯏꯅꯤ ꯀꯩꯅꯣ, ꯁꯣꯁꯤꯌꯦꯜ ꯃꯦꯗꯤꯌꯥꯁꯨ ꯐꯣꯔ ꯄꯤꯂꯔꯒꯨꯝꯕꯅꯤ, ꯆꯞ ꯃꯥꯟꯅꯔꯤꯅꯦꯕ꯫ ꯑꯗꯨꯃꯥꯏꯅ ꯇꯧꯗꯅ ꯑꯆꯨꯝꯕ ꯂꯩꯕꯥꯛꯀꯤ ꯑꯣꯏꯕ ꯏꯁꯨꯗꯀꯣ, ꯅꯠꯇꯗꯅ ꯑꯩꯒꯤ ꯃꯤ ꯌꯥꯝꯅꯕ ꯅꯠꯇ꯭ꯔꯒ ꯖꯣꯀꯔꯅꯤ ꯍꯥꯏꯗꯅꯁꯨ ꯑꯔꯨꯕ ꯗꯤꯁꯀꯁꯟ ꯀꯩꯀꯩ ꯇꯧꯕꯁꯤꯗꯗꯤ ꯁꯨꯝꯕ ꯈꯔ ꯇꯧꯍꯟꯅꯤꯡꯗꯦ꯫ ꯃꯁꯤ ꯑꯩ ꯃꯥꯒꯤ ꯃꯔꯥꯏꯗꯒꯤ ꯏꯃꯥ ꯁꯨꯖꯥꯇꯥꯒꯤ ꯔꯤꯀ꯭ꯋꯦꯁꯅꯤ ꯈꯟꯕꯤꯔꯒ ꯁꯥꯎꯅꯤꯡꯕ ꯂꯩꯔꯁꯨ ꯋꯥꯔꯧꯕꯤꯒꯅꯨ꯫ ꯑꯩꯅ ꯍꯥꯏꯔꯤꯁꯦ ꯄ꯭ꯔꯣꯕ꯭ꯂꯦꯝ ꯊꯣꯛꯅꯔꯛꯄ ꯌꯥꯎꯕꯅꯤꯅ ꯑꯆꯨꯝꯕ ꯚꯣꯏꯁ ꯊꯥꯡꯒꯠꯄ ꯃꯤꯗ ꯅꯦꯒꯦꯇꯤꯞ ꯄꯣꯏꯟ ꯂꯥꯛꯄ ꯈꯔ ꯈꯔ ꯍꯧꯅꯔꯛꯑꯦ꯫ ꯃꯗꯨꯅ ꯂꯥꯛꯈꯤꯕ ꯇꯥꯔꯒꯗꯤ ꯑꯩꯈꯣꯏꯁꯨ ꯑꯆꯨꯝꯕꯒꯤꯗꯃꯛꯇ ꯉꯥꯡꯖꯕ, ꯑꯆꯨꯝꯕꯒꯤꯗꯃꯛꯇ ꯂꯥꯎꯕꯗꯣ ꯂꯥꯎꯕ ꯉꯝꯕꯒꯤ ꯄꯥꯡꯒꯜꯗꯣ ꯋꯥꯔꯛꯀꯅꯤ꯫ ꯑꯗꯨ ꯃꯇꯝꯗꯨꯗꯗꯤ ꯑꯩꯈꯣꯏ ꯑꯗꯨꯝ ꯑꯋꯥꯕ ꯄꯨꯂꯞ ꯂꯣꯏꯔꯛꯄꯗ ꯄꯔꯁꯣꯅꯦꯜ ꯍꯦꯛꯇ ꯇꯥꯍꯧꯕꯁꯦ꯫ ꯑꯗꯨꯒꯤ ꯄꯣꯠꯇꯣ ꯌꯥꯝ ꯂꯥꯛꯑꯦꯕꯀꯣ꯫ ꯑꯗꯨꯒ ꯅꯪꯅ ꯍꯧꯖꯤꯛ ꯍꯪꯉꯤꯕ ꯀꯣꯏꯁꯟꯗꯣ, ꯍꯧꯖꯤꯛꯀꯤ ꯑꯉꯥꯡ ꯑꯍꯨꯝ, ꯑꯣꯔꯒꯅꯥꯏꯖꯦꯁꯟ ꯑꯍꯨꯝꯅ ꯊꯥꯒꯠꯂꯛꯏꯕ ꯄꯣꯠꯇꯨꯁꯨ ꯃꯗꯨꯁꯨ ꯀꯥꯏꯗꯦꯅ ꯈꯜꯂꯤ꯫ ꯀꯥꯏꯗꯦꯅ ꯈꯜꯂꯤꯗꯤ, ꯍꯣꯏ, ꯃꯇꯝꯗꯨꯗ ꯃꯦꯊꯥ 2023ꯗꯒꯤ ꯊꯣꯛꯂꯛꯏꯕ ꯀ꯭ꯔꯥꯏꯝꯗꯣ ꯃꯣꯏꯃꯛ ꯌꯥꯎꯗꯦ ꯍꯥꯏꯔꯒꯁꯨ, ꯍꯥꯏꯕꯗꯤ ꯄꯣꯠꯇꯨꯅ ꯁꯤꯗꯩꯁꯤꯗ ꯃꯣꯏꯗꯤ ꯑꯦꯁ ꯑꯦ ꯂꯤꯗꯔ ꯑꯃꯅꯤ ꯍꯥꯏꯔꯒ ꯂꯩꯈꯤꯗꯕ, ꯄ꯭ꯔꯣꯕ꯭ꯂꯦꯝ ꯃꯌꯥꯝ ꯑꯃ ꯊꯦꯡꯅꯗꯅ ꯃꯣꯏꯒꯤꯁꯨ ꯑꯗꯨꯝ ꯑꯄꯤꯜ ꯇꯧꯈꯤꯕ ꯃꯌꯥꯝ ꯑꯃ ꯂꯩꯕꯅꯦꯕ, ꯇ꯭ꯔꯥꯏꯕꯦꯜ ꯃꯌꯥꯝꯅꯀꯣ꯫ ꯑꯗꯨꯗꯨꯅ ꯃꯔꯝ ꯑꯣꯏꯔꯒ ꯍꯥꯏꯔꯤꯕ ꯄꯣꯠꯁꯤꯗꯤ ꯃꯁꯤꯗꯤ ꯈꯟꯅ ꯅꯩꯅꯕꯗ ꯀꯩꯁꯨ ꯀꯥꯏꯗꯦꯅ ꯈꯜꯂꯤ꯫ ꯑꯗꯨꯒ ꯍꯧꯖꯤꯛꯀꯤ ꯄꯥꯏꯕꯤꯔꯤꯁꯤꯅꯁꯨ ꯄꯥꯏꯕꯤꯕꯗ ꯋꯥꯔꯧꯕꯩ ꯅꯠꯇꯦꯕ꯫ ꯃꯣꯏꯅ ꯍꯥꯏꯁꯤꯗꯤ ꯑꯣꯏꯔꯛꯏꯕ, ꯁꯦꯡꯅ ꯍꯥꯏꯕꯗ, ꯃꯁꯤ ꯊꯥꯡꯖꯤꯜꯂꯛꯏꯕ ꯈꯣꯡꯊꯥꯡꯁꯤ ꯀꯩꯒꯤꯅꯣ ꯍꯥꯏꯕꯗ, ꯃꯥꯅ ꯗꯤꯄꯨꯇꯤ CM ꯑꯃꯅꯤ ꯍꯥꯏꯔꯒ ꯃꯥꯅ ꯇꯧꯊꯣꯔꯛꯄ ꯃꯥꯒꯤ ꯀꯩꯅꯣ, ꯃꯥꯒꯤ ꯁꯥꯈꯤ ꯂꯧꯕ ꯃꯇꯝꯗꯁꯨ ꯚꯤꯗꯤꯑꯣꯗꯒꯤ ꯇꯧꯔꯦꯀꯣ, ꯑꯦꯁꯦꯝꯕ꯭ꯂꯤ ꯐꯝꯃꯦ ꯇꯧꯔꯦ꯫ ꯑꯗꯨ ꯑꯣꯏꯇꯥꯔꯗꯤ ꯍꯌꯦꯡ ꯇꯨꯡꯗ ꯑꯩꯈꯣꯏ ꯀꯃꯥꯏꯅ ꯇꯧꯕ? ꯑꯗꯨ ꯑꯣꯏꯇꯥꯔꯗꯤ ꯑꯗꯨꯒꯨꯝꯕ ꯑꯃꯅ ꯑꯗꯨ ꯄꯥꯏꯈꯤ ꯇꯥꯔꯒꯗꯤ ꯍꯌꯦꯡ ꯄꯨꯝꯅꯃꯛꯀꯤ ꯄ꯭ꯔꯖꯥꯅꯦꯕ ꯋꯥꯗꯣꯏꯁꯦ, ꯅꯠꯇ꯭ꯔꯥ? ꯑꯗꯨꯅ ꯃꯔꯝ ꯑꯣꯏꯔꯒ ꯁꯤ ꯔꯤꯀ꯭ꯋꯦꯁ ꯑꯣꯏꯅ ꯍꯥꯏꯖꯕꯅꯤ꯫ ꯃꯁꯤꯁꯨ ꯂꯥꯟꯅ ꯅꯦꯒꯦꯇꯤꯞꯇ ꯂꯧꯐꯝ ꯊꯣꯛꯇꯦꯕ꯫ ꯍꯥꯏꯐꯝ ꯊꯣꯛꯄꯅꯦꯕ ꯁꯤꯗꯤ, ꯑꯦꯖ ꯑꯦ ꯄ꯭ꯔꯖꯥ ꯑꯃ ꯑꯣꯏꯕꯅꯤꯅ꯫ ꯍꯌꯦꯡ ꯑꯗꯨꯒꯤꯁꯨ ꯃꯊꯛꯇ ꯍꯧꯖꯤꯛ ꯍꯧꯖꯤꯛ ꯐꯣꯡ ꯐꯣꯡ ꯁꯥꯅꯁꯨ ꯑꯃꯨꯛ ꯎꯈ꯭ꯔꯨꯜꯂꯣꯝꯗ ꯇꯧꯔꯒ ꯂꯩꯔꯤꯕꯅꯤ, ꯅꯠꯇ꯭ꯔꯥ? ꯑꯗꯨꯏꯗꯨꯅꯗꯤ ꯁꯤ ꯍꯥꯟꯅ ꯀꯩꯅꯣ ꯇꯧꯍꯧꯕꯁꯦ, ꯁꯤꯗꯤ ꯁꯔꯀꯥꯔꯅ ꯈꯤꯇꯪ ꯃꯨꯟꯅ ꯈꯜꯂꯒꯀꯣ, ꯗꯤꯁꯤꯖꯟ ꯂꯧꯕꯤꯕꯗ ꯀꯩꯁꯨ ꯀꯥꯏꯗꯦ꯫ ꯄꯥꯏꯍꯟꯒꯦ ꯍꯥꯏꯔꯒꯅ ꯑꯦꯖ ꯑꯦ ꯂꯤꯗꯔ ꯑꯃ ꯑꯣꯏꯕꯒꯤ ꯃꯥꯒꯤ ꯐꯝꯐꯝ ꯊꯣꯛꯄ ꯆꯧꯀꯤ ꯂꯥꯡꯁꯤꯗ ꯑꯗꯨꯝ ꯐꯝꯕꯤꯔꯒ ꯇꯧꯕ ꯑꯃꯀꯣ꯫ ꯑꯗꯨꯗꯒꯤ ꯅꯠꯇ꯭ꯔꯒꯅ ꯑꯅꯗꯔ ꯑꯣꯞꯁꯟ ꯊꯤꯕꯤꯌꯣꯕ꯫ ꯁꯤꯗꯤ, ꯁꯤꯁꯨ ꯑꯗꯨꯅꯤ ꯑꯗꯥꯅꯤ ꯍꯥꯏꯕꯒꯤ ꯋꯥꯈꯜꯂꯣꯟꯗ ꯄꯨꯊꯣꯛꯄꯤꯒꯅꯨ ꯁꯔꯀꯥꯔꯅ꯫ ꯁꯤ ꯔꯤꯀ꯭ꯋꯦꯁꯅꯦꯕ ꯃꯣꯏ ꯍꯥꯏꯖꯩꯁꯦ꯫ ꯑꯁꯤ ꯊꯣꯛꯈꯤꯕ ꯃꯌꯥꯝꯗꯨꯅ ꯍꯧꯖꯤꯛ ꯊꯣꯛꯂꯛꯏꯕ ꯀꯟꯗꯤꯁꯟꯁꯤꯗ ꯀꯩꯗꯧ ꯇꯥꯒꯦ ꯈꯜꯂꯛꯄꯩꯅꯦꯕ ꯑꯣꯖꯥ꯫ ꯅꯠꯇ꯭ꯔꯗꯤ ꯃꯣꯏ ꯀꯩꯁꯨ ꯍꯥꯏꯔꯣꯏꯕ꯫ ꯍꯥꯟꯅꯒꯤꯗꯨꯁꯨ ꯃꯣꯏ ꯁꯨꯃꯥꯏꯅ ꯀꯩꯅꯣ ꯑꯗꯨꯗꯨꯗꯤ ꯑꯗꯨꯝ ꯍꯥꯏꯔꯒ ꯂꯥꯛꯑꯒꯁꯨ ꯇꯧꯈꯤꯗꯦꯀꯣ꯫ ꯔꯤꯀ꯭ꯋꯦꯁꯇꯤ ꯇꯧꯈꯤꯕꯅꯦ ꯃꯃꯥꯡꯗꯁꯨ ꯑꯗꯨꯝ, ꯁꯨꯃꯥꯏꯅ ꯇꯧꯕꯗ ꯑꯩꯈꯣꯏ ꯇꯀꯂꯤꯞ ꯌꯥꯝ ꯑꯣꯏꯔꯦ, ꯑꯩꯈꯣꯏꯗ ꯈꯔ ꯄ꯭ꯔꯣꯕ꯭ꯂꯦꯝ ꯑꯣꯏꯔꯦꯁꯦ ꯑꯗꯨꯝ ꯍꯥꯏꯔꯒꯗꯤ ꯂꯥꯛꯄꯅꯦ꯫ ꯑꯗꯨꯕꯨ ꯇꯧꯗ ꯇꯧꯗꯅ ꯑꯗꯨꯝ ꯀꯟꯇꯤꯅ꯭ꯌꯨ ꯑꯗꯨꯝ ꯆꯠꯊꯔꯒ ꯑꯗꯨꯝ ꯄꯥꯡꯅ ꯁꯥꯟꯅꯕꯅ ꯂꯩꯈꯤꯕꯅꯦꯕ꯫ ꯑꯗꯨ ꯍꯧꯖꯤꯛꯇꯤ ꯗꯤꯄꯨꯇꯤ CM ꯑꯗꯨꯗꯒꯤ ꯏꯆꯦ ꯃꯦꯝꯆꯥ ꯑꯃ, ꯃꯦꯗꯥꯝ ꯃꯦꯝꯆꯥꯁꯦ ꯑꯩꯈꯣꯏ ꯀꯩꯅꯣꯅꯣ, ꯁꯦꯡꯅ ꯍꯥꯏꯔꯕꯗ ꯗꯤꯄꯨꯇꯤ CM ꯑꯣꯏꯔꯒꯁꯨ ꯍꯧꯖꯤꯛꯀꯤ ꯑꯣꯏꯕ ꯀꯟꯗꯤꯁꯟꯁꯤꯗ ꯁꯨꯃꯥꯏꯅ ꯊꯣꯛꯄꯤꯔꯛꯑꯒ ꯂꯥꯛꯑꯕꯅꯤꯅ, ꯇꯥꯁꯟꯅꯒꯦ ꯍꯥꯏꯇꯥꯔꯒꯗꯤ ꯃꯥ ꯏꯝꯐꯥꯜ ꯂꯥꯛꯑꯒ ꯃꯥꯒꯤ ꯃꯐꯝ ꯆꯞ ꯆꯥꯕ ꯆꯧꯀ꯭ꯔꯤꯁꯤꯗ ꯐꯝꯃꯒ ꯃꯥꯅ ꯄꯣꯁꯇꯨ ꯄꯥꯏꯕ ꯀꯩꯁꯨ ꯀꯥꯏꯗꯦꯕ꯫ ꯑꯗꯩꯗꯨꯗ ꯉꯁꯥꯏꯒꯤ ꯏꯆꯥꯅꯨꯄꯥ ꯑꯃꯅ ꯍꯥꯏꯕꯗ ꯅꯝꯖꯟꯕ ꯅꯝꯖꯟꯗꯕ ꯍꯥꯏꯕꯗꯨꯗꯤ ꯑꯣꯖꯥ ꯊꯕꯛꯇꯨꯒꯤ ꯃꯈꯥ ꯄꯣꯜꯂꯦꯕ꯫ ꯍꯦꯛꯇ ꯄꯨꯝꯅꯝꯗ ꯃꯥꯅ ꯂꯤꯗꯔ ꯑꯗꯨꯅ ꯐꯝꯈ꯭ꯔꯕꯅꯦ ꯍꯥꯏꯗꯅꯁꯨ ꯍꯦꯛꯇ ꯄꯨꯝꯅꯝꯗ ꯅꯝꯖꯟꯕꯁꯨ ꯌꯥꯄꯣꯠꯇꯦꯕ꯫ ꯀꯔꯤ, ꯑꯗꯨꯗꯤ ꯑꯩꯈꯣꯏꯁꯨ ꯑꯃꯨꯛ ꯑꯥꯔꯒꯨꯃꯦꯟ ꯇꯧꯔꯛꯀꯅꯤ, ꯀꯔꯤ ꯃꯔꯝ ꯅꯝꯖꯟꯕꯤꯅꯣ, ꯑꯩ ꯑꯁꯨꯛ ꯊꯥ, ꯑꯗꯨꯒꯤ ꯄ꯭ꯔꯣꯁꯦꯁ ꯑꯃ ꯑꯗꯨꯝ ꯂꯥꯛꯆꯅꯦꯕ ꯑꯣꯖꯥ꯫ ꯑꯗꯨꯅ ꯁꯤꯒꯤ ꯄꯣꯠꯁꯤꯗꯗꯤ ꯑꯩꯈꯣꯏꯅꯁꯨ ꯌꯥꯝꯅ ꯁꯤꯗꯩꯁꯤꯗ ꯕꯥꯏꯁ ꯂꯩꯅ ꯑꯃꯒꯤ ꯋꯥ ꯅꯠꯇꯦ, ꯁꯦꯡꯅ ꯃꯣꯏꯅ ꯑꯃꯨꯛ ꯈꯜꯂꯛꯀ, ꯃꯣꯏꯅ ꯑꯃꯨꯛ ꯀꯣꯏꯁꯟ ꯇꯧꯔꯛꯄꯁꯨ ꯌꯥꯏ꯫ ꯍꯌꯦꯡ ꯀꯩꯅꯣꯅ ꯑꯩꯈꯣꯏ, ꯍꯥꯏꯗꯤ ꯀꯩꯅꯣꯁꯤꯅ ꯊꯣꯛꯑꯝꯗ꯭ꯔꯒꯗꯤ ꯀꯩꯁꯨ ꯇꯧꯔꯣꯏꯕ꯫ ꯊꯣꯛꯂꯛꯏꯕ ꯄꯣꯠ ꯑꯣꯏꯕꯅꯤꯅ ꯁꯤꯁꯤꯗꯤ ꯑꯅꯤꯃꯛꯀꯤ ꯑꯥꯔꯒꯨꯃꯦꯟꯁꯦ ꯃꯥꯟꯅꯕꯒꯤ ꯐꯤꯕꯝ ꯑꯃ ꯂꯥꯛꯀꯅꯦꯕ꯫ ꯁꯤ ꯗꯤꯁꯤꯖꯟ ꯂꯧꯕꯗꯁꯨ ꯈꯤꯇꯪ ꯋꯥꯅ ꯊꯣꯛꯀꯅꯦꯕ꯫ ꯃꯔꯝꯗꯤ ꯁꯤ ꯀꯩ, ꯑꯗꯨꯅꯦ ꯑꯩꯅ ꯍꯥꯏꯁꯦ, ꯄ꯭ꯔꯣꯕ꯭ꯂꯦꯝꯗꯤ ꯑꯗꯨꯝ ꯊꯣꯛꯂꯛꯈꯤꯅꯦꯕ꯫ ꯁꯤꯒꯤ ꯁꯤꯆꯨꯋꯦꯁꯟꯁꯦ ꯀꯟꯇ꯭ꯔꯣꯜ ꯁꯨꯡꯇꯧ ꯇꯧꯗ꯭ꯔꯕ ꯁꯔꯀꯥꯔ ꯑꯗꯨꯝ ꯀꯣꯛ ꯉꯥꯎꯅꯤ ꯍꯥꯏꯕꯁꯦ, ꯑꯦꯅꯤ ꯄꯥꯏꯅꯤꯡꯕ ꯃꯤꯅ ꯄꯥꯏꯁꯅꯨ, ꯑꯗꯨꯝ ꯀꯣꯛ ꯉꯥꯎꯒꯅꯦꯕ꯫ ꯃꯔꯝꯗꯤ ꯃꯩꯁꯦ ꯃꯨꯊꯠꯇ꯭ꯔꯤꯉꯩꯗꯅ ꯄꯣꯔꯝ ꯁꯦꯝꯕ ꯌꯥꯄꯣꯠꯇꯦꯕ꯫ ꯈ꯭ꯋꯥꯏ ꯃꯔꯨ ꯃꯩꯁꯦ ꯍꯥꯟꯅ ꯆꯥꯛꯄꯁꯦ ꯃꯨꯊꯠꯁꯤ ꯍꯥꯏꯕꯁꯦ ꯑꯩꯈꯣꯏꯅ ꯁꯨꯝꯕ ꯚꯣꯏꯁ ꯊꯥꯡꯒꯠꯄꯁꯦ ꯃꯣꯏꯅ ꯇꯥꯕꯤꯗꯦꯕ꯫ ꯃꯩ ꯃꯨꯊꯠꯂꯀꯥꯟꯗ ꯁꯥꯟꯇꯤ ꯂꯩꯔꯀꯥꯟꯗ ꯂꯣꯏꯅꯃꯛ ꯄ꯭ꯔꯣꯁꯤꯗꯨꯔ ꯃꯌꯥꯝꯁꯦ ꯂꯣꯏ ꯁꯤꯖꯤꯟꯅꯕ ꯉꯝꯃꯛꯇꯣꯏꯅꯦꯕ꯫ ꯃꯩꯁꯤꯅ ꯁꯣꯝꯗ ꯉꯔꯪ ꯉꯔꯪ ꯆꯥꯛ ꯂꯩꯔꯒ ꯁꯣꯝꯗ ꯁꯨꯃꯥꯏꯅ ꯇꯧꯕ ꯍꯥꯏꯕꯁꯤꯗꯤ ꯀꯩꯁꯨ ꯆꯠꯅꯕ ꯌꯥꯔꯣꯏꯗꯕꯅꯤꯅ, ꯁꯤꯗꯤ ꯂꯣꯏꯅꯃꯛ ꯑꯦꯅꯤ ꯄ꯭ꯔꯖꯥ ꯈꯨꯗꯤꯡꯃꯛꯅ ꯑꯗꯨꯝ ꯃꯥꯒꯤ ꯃꯥꯒꯤ ꯑꯣꯄꯤꯅꯤꯌꯟꯁꯤꯗꯤ ꯑꯗꯨꯝ ꯐꯣꯡꯗꯣꯛꯅꯔꯛꯀꯅꯦꯕ꯫ ꯑꯗꯨꯅ ꯃꯁꯤꯒꯤ ꯄꯣꯠꯁꯤꯗꯤ ꯌꯥꯝꯅ ꯃꯨꯟꯅ ꯈꯜꯂꯒ ꯀꯔꯝꯍꯥꯏꯅ ꯇꯧꯔꯒ ꯔꯤꯖꯅꯦꯕꯜ ꯑꯣꯏꯒꯗꯒꯦ ꯍꯥꯏꯕ ꯄꯣꯠꯇꯣ, ꯍꯥꯏꯕꯗꯤ ꯇ꯭ꯔꯥꯏꯕꯦꯜ ꯃꯌꯥꯝ ꯂꯩꯔꯒꯁꯨ ꯀꯔꯝꯕꯅ ꯀꯝꯃꯨꯅꯤꯇꯤ ꯑꯅꯤꯒꯤ ꯀꯩꯅꯣ ꯇꯧꯕ ꯌꯥꯏ, ꯂꯩꯗꯅꯀꯣ, ꯍꯥꯏꯕꯗꯤ ꯅꯥꯒꯥꯗꯁꯨ ꯃꯣꯏ 10ꯅꯤ ꯌꯥꯎꯏꯕ, ꯑꯗꯩ ꯀꯨꯀꯤꯗꯁꯨ 10ꯅꯤ, ꯅꯠꯇ꯭ꯔ ꯑꯣꯖꯥ? ꯑꯗꯨꯏꯗꯨ ꯀꯝꯃꯨꯅꯤꯀꯦꯁꯟꯗꯣ ꯒꯦꯞ ꯂꯩꯅꯗꯕ, ꯂꯤꯗꯔ ꯑꯣꯏꯕ ꯑꯗꯨꯝꯕ ꯑꯃ ꯆꯨꯁ ꯇꯧꯕ ꯑꯃ ꯃꯊꯧ ꯇꯥꯏꯌꯦꯕ꯫ ꯁꯤꯒꯤ ꯎꯔꯤꯕ ꯀꯟꯗꯤꯁꯟꯁꯤꯅꯗꯤ ꯃꯣꯏꯅ ꯍꯥꯏꯗꯣꯏꯗꯨꯁꯨ ꯏꯆꯦ ꯃꯦꯝꯆꯥ, ꯀꯔꯤ, ꯃꯦꯗꯥꯝ ꯃꯦꯝꯆꯥ ꯀꯤꯞꯒꯦꯟꯅ ꯄꯥꯏꯕꯗ ꯀꯩꯅꯣ ꯇꯧꯗꯕꯩ ꯋꯥꯅꯦꯕ꯫ ꯃꯥꯅ ꯎꯠꯈꯤꯕ ꯑꯦꯇꯤꯇ꯭ꯌꯨꯠ, ꯍꯥꯏꯕꯗꯤ ꯑꯦꯁ ꯑꯦ ꯗꯤꯄꯨꯇꯤ CM ꯑꯃ ꯑꯣꯏꯔꯒ ꯊꯧꯗꯣꯛ ꯍꯦꯛ ꯑꯣꯏꯔꯛꯄꯗꯩꯅ ꯉꯁꯤꯐꯥꯎꯗꯤ ꯃꯥ ꯈꯣꯡꯗꯤ ꯇꯥꯔꯛꯇꯦ꯫ ꯑꯗꯨꯅꯗꯤ ꯀꯣꯏꯁꯟꯗꯤ ꯑꯗꯨꯝ ꯑꯣꯔꯒꯅꯥꯏꯖꯦꯁꯟꯗꯨꯗꯤ ꯑꯗꯨꯝ ꯍꯪꯉꯛꯀꯅꯦꯕ꯫ ꯃꯔꯝꯗꯤ ꯄꯣꯠꯇꯣ ꯃꯣꯏ ꯃꯌꯥꯝꯗꯨꯒꯤ ꯂꯥꯛꯀꯗꯕ ꯀꯩꯅꯣ, ꯄ꯭ꯔꯖꯥ ꯃꯌꯥꯝꯒꯤ ꯀꯩꯅꯣꯅꯤꯅ꯫ ꯑꯗꯨꯅ ꯃꯁꯤꯗꯁꯨ ꯑꯩꯈꯣꯏꯒꯤ ꯃꯦꯗꯥꯝ ꯃꯦꯝꯆꯥ ꯀꯤꯞꯒꯦꯟꯅꯁꯨ ꯂꯥꯟꯅ ꯎꯐꯝ ꯊꯣꯛꯇꯦ꯫ ꯇꯁꯦꯡꯅ ꯑꯩꯅ ꯂꯩꯕꯥꯛꯁꯤꯒꯤ ꯑꯃꯠꯇꯅꯤ, ꯇ꯭ꯔꯥꯏꯕ ꯈꯨꯗꯤꯡꯃꯛ ꯑꯩꯒꯤꯅꯤ ꯈꯜꯂꯒ ꯑꯗꯨꯝ ꯂꯥꯛꯑꯒ ꯁꯤꯗ ꯐꯝꯕꯤꯕ ꯀꯅꯥꯅ ꯀꯩꯁꯨ ꯇꯧꯔꯣꯏ, ꯅꯠꯇ꯭ꯔꯥ? ꯑꯗꯨꯒ ꯅꯠꯇ꯭ꯔꯒꯅ ꯍꯥꯏꯔꯤꯕ ꯃꯣꯏ ꯍꯥꯏꯔꯤꯕ ꯄꯣꯠꯁꯦ ꯊꯥꯡꯒꯠꯂꯤꯁꯦ ꯌꯥꯝ ꯐꯩꯅꯦ꯫ ꯑꯗꯨ ꯑꯣꯏꯇꯥꯔꯗꯤ ꯑꯅꯗꯔ ꯑꯣꯞꯁꯟ, ꯃꯥꯅ ꯅꯨꯄꯤ ꯑꯃꯁꯨ ꯑꯣꯏꯔꯒ ꯑꯃꯔꯣꯝꯗꯁꯨ ꯅꯨꯄꯤꯅꯤ ꯃꯥꯗꯤꯀꯣ, ꯑꯅꯗꯔ ꯑꯣꯞꯁꯟ ꯑꯃꯨꯛ ꯊꯤꯕꯤꯕ꯫ ꯁꯤ ꯄꯣꯠꯁꯤꯃ ꯁꯤ ꯁꯨꯃꯥꯏꯅ ꯍꯥꯏꯔꯛꯏꯁꯤꯁꯨ ꯆꯨꯝꯃꯤ꯫ ꯑꯅꯤꯃꯛꯀꯤ ꯁꯥꯏꯠ ꯑꯃꯇꯪ ꯌꯦꯡꯕ ꯅꯠꯇꯕ, ꯁꯥꯏꯠ ꯑꯅꯤꯃꯛꯇꯨꯒꯤ ꯂꯤꯗꯔ ꯑꯃ ꯑꯣꯏꯔꯒꯗꯤ ꯁꯥꯏꯠ ꯑꯅꯤꯃꯛ ꯌꯦꯡꯕꯁꯦ ꯌꯥꯝ ꯃꯊꯧ ꯇꯥꯏꯌꯦꯕ꯫ ꯑꯗꯨ ꯌꯦꯡꯕꯤꯔꯒ ꯃꯥꯅ ꯑꯇꯣꯞꯄ ꯑꯦꯖꯦꯟ, ꯀꯩꯅꯣ, ꯀꯅꯥꯒꯨꯝꯕ ꯑꯃꯗ ꯃꯥꯅ ꯑꯃꯨꯛ ꯁꯤꯟꯅꯕ ꯀꯩꯁꯨ ꯀꯥꯏꯗꯦꯕ꯫ ꯃꯥꯁꯨ ꯍꯥꯏꯕ ꯉꯥꯛꯇꯅꯤ, ꯂꯣꯏꯅꯃꯛꯇꯤ ꯅꯥꯒꯥꯒꯤ ꯃꯌꯥꯝ, MLA ꯃꯌꯥꯝꯗꯣ ꯀꯩꯁꯨ ꯈꯟꯅꯔꯝꯃꯣꯏ ꯑꯣꯖꯥ ꯑꯩꯅ ꯍꯥꯏꯁꯦ꯫ ꯃꯥꯒꯤ ꯆꯥꯅꯕ ꯑꯗꯨꯝ ꯃꯤꯗꯤ ꯂꯩꯔꯝꯒꯅꯦꯕ꯫ ꯑꯗꯨꯗꯕꯨ ꯑꯣꯏꯔꯁꯨ ꯁꯤꯟꯗꯣꯛ ꯁꯤꯟꯖꯤꯟ ꯇꯧꯕꯗꯤ ꯀꯩꯁꯨ ꯀꯥꯏꯗꯦꯅ꯫ ꯑꯗꯨꯃꯥꯏꯅ ꯁꯤꯟꯅꯔꯒ ꯇꯧꯍꯟꯅꯤꯡꯉꯤ꯫ ꯁꯤꯒꯤꯗꯃꯛꯇ ꯑꯃꯨꯛ ꯀꯩꯅꯣ ꯊꯣꯛꯍꯟꯕ ꯍꯥꯏꯕꯁꯦ ꯑꯩ ꯊꯣꯛꯍꯟꯅꯤꯡꯗꯦ꯫ ꯏꯆꯥ ꯍꯥꯏꯕ ꯋꯥꯗꯅꯤ, ꯍꯧꯖꯤꯛꯀꯤ ꯑꯣꯔꯒꯅꯥꯏꯖꯦꯁꯟ ꯑꯍꯨꯝꯗꯨꯁꯨ ꯌꯥꯔꯛꯇ꯭ꯔꯒꯗꯤ ꯍꯌꯦꯡ ꯃꯣꯏꯁꯨ ꯑꯗꯨꯝ ꯔꯤꯂꯦ ꯆꯠꯂꯛꯄꯅꯤ ꯈꯪꯗꯦ, ꯑꯃ ꯇꯧꯔꯛꯄꯅꯤ ꯈꯪꯗꯦ, ꯌꯥꯝ ꯗꯤꯃꯥꯟ ꯂꯥꯛꯀꯅꯦꯕ꯫ ꯑꯗꯨꯗꯨꯅ ꯑꯗꯨꯝꯕ ꯊꯣꯛꯇ꯭ꯔꯤꯉꯩꯗ ꯍꯥꯏꯖꯔꯛꯏꯕ ꯔꯤꯀ꯭ꯋꯦꯁꯇ ꯇꯥꯕꯤꯔꯒ ꯊꯕꯛ ꯂꯣꯝꯗ ꯑꯣꯟꯊꯣꯛꯄꯤꯅꯕ ꯇꯧꯕ꯫ ꯑꯩꯈꯣꯏꯒꯤꯗꯤ ꯇꯁꯦꯡꯅ ꯁꯔꯀꯥꯔꯁꯦ ꯇꯥꯕꯤꯗꯕ ꯑꯃ ꯌꯥꯎꯋꯦꯕ꯫ ꯍꯥꯟꯅ ꯇꯁꯦꯡꯅ ꯍꯥꯏꯔꯕꯗ ꯄ꯭ꯔꯖꯥ, ꯃꯅꯤꯄꯨꯔꯗ ꯂꯩꯕ ꯄ꯭ꯔꯖꯥ ꯈꯨꯗꯤꯡꯃꯛꯁꯦ ꯍꯥꯟꯅ ꯃꯣꯞ ꯇꯧꯔꯒꯦ, ꯍꯥꯟꯅ ꯍꯦꯛꯇ ꯉꯥꯡꯉꯒꯦ ꯍꯥꯏꯕꯒꯤ ꯄꯣꯠ ꯑꯝꯇ ꯅꯠꯇꯦꯕ꯫ ꯍꯥꯏꯕ ꯌꯥꯕ, ꯔꯤꯀ꯭ꯋꯦꯁ ꯇꯧꯕ ꯌꯥꯕꯁꯤꯗ ꯇꯥꯔꯛꯇ꯭ꯔꯀꯥꯟꯗꯅꯦꯕ ꯑꯣꯖꯥ ꯐꯤꯜ ꯒ꯭ꯔꯥꯎꯟꯗ ꯊꯣꯛꯅꯔꯛꯏ ꯃꯌꯥꯝꯁꯦ꯫ ꯊꯥ 2 ꯐꯥꯔꯛꯈ꯭ꯔꯦ꯫ ꯑꯗꯨ ꯑꯗꯨꯃꯥꯏꯅ ꯇꯧꯔꯛꯄꯁꯤꯗ ꯊꯣꯛꯅꯔꯛꯄ ꯉꯥꯛꯇꯅꯦꯕ꯫ ꯑꯗꯨꯅ ꯁꯤꯁꯨ ꯃꯇꯝ ꯂꯩꯔꯤꯉꯩꯁꯤꯗ ꯍꯧꯖꯤꯛꯀꯤ ꯍꯥꯏꯔꯤꯕ ꯑꯣꯔꯒꯅꯥꯏꯖꯦꯁꯟ ꯑꯍꯨꯝꯁꯤꯅ ꯀꯩꯒꯨꯝꯕ ꯑꯃ ꯇꯧꯔꯛꯇ꯭ꯔꯤꯉꯩꯗ, ꯔꯤꯂꯦ ꯆꯠꯄ ꯑꯣꯏꯔꯣ, ꯑꯃꯕꯨ ꯑꯣꯏꯔꯣ, ꯑꯦꯒꯦꯟꯁꯇꯕꯨ ꯌꯥꯝ ꯂꯩꯗꯅꯀꯣ, ꯁꯝ ꯀꯩꯅꯣ ꯑꯃ ꯇꯧꯔꯛꯇ꯭ꯔꯤꯉꯩꯗꯨꯗ ꯑꯗꯨꯃꯥꯏꯅ ꯑꯃꯨꯛꯇꯪ ꯈꯟꯊꯕꯤꯔꯒꯀꯣ ꯇꯧꯍꯟꯅꯤꯡꯉꯤ꯫ ꯃꯁꯤꯃ ꯍꯥꯏꯅꯤꯡꯉꯤ ꯍꯥꯏꯗꯤ ꯑꯩꯒꯤ꯫ ꯑꯣꯀꯦ꯫ ꯑꯣꯖꯥ ꯁꯪꯀꯔ ꯁꯥꯔꯗ ꯑꯩꯅ